ꯁꯨꯃꯥꯏꯅ ꯁꯧ ꯂꯩꯕ ꯁꯤꯅ ꯍꯥꯏ ꯃꯥꯏ ꯃꯈꯨꯠ ꯈꯨꯊꯝꯁꯦ ꯑꯗꯨꯝ ꯑꯁꯤꯃ ꯑꯣꯏꯈ꯭ꯔꯅꯤ ꯁꯤ ꯑꯣ ꯀꯞꯇꯧꯔꯦ ꯅꯤꯁꯥ ꯃꯉꯥꯜꯗ ꯐꯨꯒꯅꯤ ꯌꯦꯁ ꯌꯦꯁ ꯑꯥꯗ ꯈꯔ ꯏꯁꯩ ꯀꯟꯅ ꯁꯛꯅꯔꯤ ꯁꯣꯝꯗ ꯃꯃꯥꯗ ꯇꯨꯝꯃꯦ ꯑꯉꯥꯡꯁꯤꯗ ꯆꯀ꯭ꯔꯤ ꯇꯧ ꯂꯩꯔꯦ ꯑꯗꯨꯝ ꯑꯩꯉꯣꯟꯗ ꯁꯦꯟꯅꯍꯜꯂꯝꯃꯦ ꯇꯨꯡꯗ ꯄꯥꯡꯊꯣꯛꯗꯅ ꯁꯤꯗ ꯑꯗꯨꯝ ꯂꯦꯡ ꯂꯩꯔꯦ ꯈꯪꯗ꯭ꯔꯦꯗ ꯃꯤꯠꯀꯥꯁꯦ ꯈꯞ ꯆꯤꯡꯉꯦ ꯄꯨꯡꯁꯨ ꯊꯦꯡꯉꯅꯕ ꯕꯥꯔꯣꯗ ꯈꯔ ꯍꯦꯜꯂꯛꯑꯃꯅꯤ ꯁꯝꯒꯁꯦ ꯑꯁꯤꯕꯨ ꯑꯩꯕꯨ ꯀꯔꯝꯃꯥꯏꯅ ꯇꯧꯕꯅꯣ ꯑꯩꯕꯨ ꯉꯥꯛꯇ ꯇꯨꯝꯍꯜꯂꯛꯀꯗꯧꯔꯒꯦ ꯑꯩ ꯋꯥꯅ ꯇꯨꯝꯈ꯭ꯔꯦ ꯀꯥꯏꯗ ꯑꯩꯉꯣꯟꯗ ꯇꯥꯏ ꯁꯤꯕꯨ ꯌꯦꯡꯉꯨꯅꯦ ꯑꯗꯨꯝ ꯂꯦꯡꯉ ꯂꯩꯕ ꯋꯥꯅꯤꯗ ꯍꯌꯦꯡ ꯃꯌꯥꯝ ꯁꯤꯡꯒ ꯁꯤꯡꯗ꯭ꯔꯕꯨꯗꯤ ꯁꯤꯡꯕ ꯁꯥꯔ ꯄꯪꯂꯦꯡꯗ ꯂꯦꯡꯉꯤꯗꯅ ꯑꯩꯅ ꯌꯦꯡꯉꯨꯅ ꯂꯦꯡꯉꯤꯗ ꯃꯈꯨꯠꯁꯤ ꯉꯥꯛꯇꯪ ꯂꯧꯊꯣꯛ ꯂꯩꯕ ꯃꯥꯅ ꯍꯧꯖꯤꯛꯀꯤ ꯃꯊꯤ ꯐꯖꯅ ꯁꯤꯟꯕꯗ ꯉꯥꯏꯔꯤ ꯁꯅꯥ ꯃꯈꯨꯠ ꯇꯥꯗ꯭ꯔꯦ ꯂꯣꯏꯁꯤꯜꯂꯒꯦ ꯃꯌꯥꯝ ꯉꯁꯤꯗꯤ ꯍꯌꯦꯡ ꯐꯖꯅ ꯚꯤꯗꯤꯑꯣ ꯅꯝꯃꯛꯑꯒꯦ ꯍꯌꯦꯡ ꯅꯍꯥꯟꯒꯤ ꯃꯤꯅꯠ ꯑꯃꯃꯨꯛ ꯐꯥꯗꯦ ꯁꯦꯀꯦꯟ ꯀꯨꯟꯅꯤ ꯀꯥꯟꯅ ꯑꯗꯨ ꯈꯛꯇꯅꯦ ꯊꯥꯒꯠꯄꯗꯣ ꯁꯥꯡꯅ ꯊꯥꯒꯠꯂꯣ ꯍꯥꯏꯕꯗꯨꯗ ꯍꯌꯦꯡꯗꯤ ꯈꯤꯇꯪ ꯁꯤꯒꯤ ꯚꯤꯗꯤꯑꯣ ꯃꯇꯦꯛꯁꯦ ꯑꯃ ꯍꯥꯞꯆꯤꯜꯂꯒ ꯍꯌꯦꯡ ꯊꯥꯒꯠꯂꯛꯑꯒꯦ ꯉꯁꯤꯒꯤꯗꯤ ꯇꯨꯝꯕ ꯌꯥꯔꯣꯏ ꯃꯥꯁꯨ ꯋꯥꯔꯕꯅꯤꯅ ꯄꯨꯟꯁꯤ ꯍꯦꯛ ꯑꯉꯥꯡꯁꯦ ꯑꯩꯈꯣꯏꯅ ꯅꯨꯡꯁꯤꯔꯤꯅꯦꯅ ꯍꯥꯏꯗꯤ ꯐꯖꯅꯕꯅꯤ ꯎꯔꯨꯝꯗ ꯁꯨꯝ ꯊꯝꯃꯁꯨ ꯐꯠꯇꯦꯕ ꯉꯧꯅꯕꯅꯤꯅ ꯎꯔꯨꯝꯗ ꯁꯨꯝ ꯊꯝꯕꯗ ꯑꯉꯥꯡꯁꯦ ꯍꯌꯦꯡ ꯍꯪꯒꯄꯥꯟ ꯀꯥꯁꯜꯂꯛꯑꯗꯤ ꯍꯥꯏꯗꯤ ꯖꯣꯟꯇꯤꯁ ꯀꯔꯤ ꯖꯣꯟꯇꯤꯁ ꯍꯥꯏꯌꯦ ꯀꯔꯤꯕ ꯍꯪꯒꯄꯥꯟ ꯀꯥꯕꯗ ꯅꯥꯗꯣ ꯀꯔꯤꯕ ꯖꯣꯟꯇꯤꯁ ꯍꯥꯏꯕ꯭ꯔꯥ ꯑꯗꯨ ꯅꯥꯔꯛꯄ ꯌꯥꯏꯑꯕ ꯅꯥꯔꯛꯄꯒꯤ ꯆꯥꯟꯁ ꯌꯥꯝ ꯋꯥꯡꯅ ꯂꯩꯌꯦꯕ ꯑꯗꯨꯒ ꯍꯥꯏꯗꯤ ꯁꯨꯝ ꯎꯔꯨꯝꯗ ꯁꯨꯝ ꯊꯝꯃꯗꯤ ꯑꯌꯨꯛꯀꯤ ꯁꯨꯃꯥꯏꯅ ꯉꯟꯇꯥꯅ ꯅꯨꯡꯁꯥꯁꯦ ꯑꯉꯟꯕꯒꯤ ꯅꯨꯡꯁꯥꯁꯦ ꯁꯤ ꯈꯔ ꯈꯔ ꯐꯨꯍꯟꯒꯗꯕꯅꯦꯕ ꯀꯨꯆꯨꯕꯨꯗꯤ ꯈꯔ ꯃꯝꯁꯤꯜꯂꯛꯀꯅꯤ ꯑꯗꯣ ꯃꯝꯁꯤꯜꯂꯁꯨ ꯍꯌꯦꯡ ꯆꯥꯎꯔꯒ ꯑꯗꯨꯝ ꯁꯦꯡꯉꯛꯀꯅꯤ ꯍꯥꯟꯅ ꯀꯨꯆꯨ ꯑꯗꯨꯝ ꯂꯥꯛꯀꯅꯦꯕ ꯑꯗꯨꯅ ꯁꯤꯗ ꯉꯥꯛꯇꯪ ꯅꯨꯡꯁꯥ ꯌꯥꯏꯍꯜꯂꯤꯅꯦ ꯒ꯭ꯌꯥꯟꯒ ꯇꯥꯗ꯭ꯔꯦ ꯇꯨꯃꯤꯟꯅ ꯂꯩꯇ꯭ꯔꯥ ꯑꯍꯤꯡꯗꯅ ꯂꯥꯏ ꯁꯥꯔꯒ ꯃꯁꯤꯗꯩꯁꯤꯗ ꯃꯁꯤꯅ
ꯇꯨꯝꯍꯟꯗ꯭ꯔꯕꯅꯤ ꯌꯥꯀꯥꯏꯁꯦ ꯑꯉꯥꯡ ꯁꯤꯟꯅꯕ ꯑꯅꯤ ꯑꯃꯗ ꯁꯣꯝ ꯅꯥꯀꯥꯟꯗ ꯍꯦꯛꯇ ꯇꯥꯗ꯭ꯔꯕꯅꯤ ꯅꯨꯡꯁꯤꯗꯔꯥ ꯑꯗꯨ ꯑꯗꯥꯁꯤ ꯁꯝꯒꯤ ꯀꯔꯂꯤ ꯇꯧꯏ ꯑꯩꯈꯣꯏꯗꯤ ꯈꯔ ꯇꯧꯈ꯭ꯔꯦꯅ ꯃꯁꯛꯇꯤ ꯏꯇꯨꯝ ꯇꯨꯝꯒꯩ ꯍꯥꯏ 사랑해 나지마 만돌이 나지마 만돌이 나지마 नंगी वाखंजा ताफर आई लेबा ngamdrei waka sonduna hairiye राना ꯁꯤ ꯏꯁꯩ ꯂꯩꯌꯦ ꯈꯪꯉꯦ ꯍꯥꯏꯕꯗꯣ ꯅꯪ ꯌꯦꯡꯅꯤꯡꯗꯦ ꯑꯩꯈꯣꯏ ꯏꯆꯥꯅ ꯍꯦꯟꯅ ꯅꯨꯡꯁꯤꯈ꯭ꯔꯦ ꯅꯪꯉꯣꯟꯗꯒꯤ ꯍꯥꯟꯅꯗꯤ ꯏꯆꯦꯅ ꯅꯨꯡꯁꯤꯈ꯭ꯔꯦ ꯍꯥꯏꯗ꯭ꯔꯥ ꯍꯧꯖꯤꯛꯇꯤ ꯏꯆꯥꯅ ꯅꯨꯡꯁꯤꯈ꯭ꯔꯦ ꯑꯗꯨꯗꯨꯒ ꯑꯩꯅ ꯁꯤꯗ ꯌꯥꯍꯧ ꯉꯟꯕ ꯁꯥꯔꯒ ꯍꯟꯗꯛ ꯊꯕꯛ ꯉꯟꯇꯥ ꯉꯟꯇꯥ ꯁꯨꯝ ꯇꯧꯕꯗꯣ ꯉꯟꯇꯥꯅ ꯄꯨꯡ 4 ꯑꯗꯥꯏꯗ ꯍꯧꯒꯠꯂꯦ ꯊꯕꯛꯀ ꯇꯧꯏ ꯏꯪꯉꯒ ꯄꯨꯛ ꯅꯥ ꯂꯩꯔꯦ ꯌꯦꯡꯉꯨ ꯇꯨꯝꯃ ꯂꯩ ꯑꯩꯅ ꯁꯤ ꯄꯨꯂꯞ ꯉꯔꯥꯡ ꯋꯥꯏ ꯇꯩꯊꯣꯛꯄꯅꯦ ꯑꯗꯣ ꯉꯁꯤ ꯇꯩꯗꯕꯩ ꯁꯣꯏ ꯂꯥꯛꯏꯁꯤꯗꯤ ꯄꯨꯛ ꯅꯨꯡꯉꯥꯏꯇ꯭ꯔꯦ ꯉꯁꯤꯗꯤ ꯑꯩ ꯒꯨꯗ ꯅꯥꯏꯠ ꯉꯁꯤꯁꯦꯗꯤ ꯉꯔꯥꯡ ꯅꯉꯣꯟꯗ ꯍꯥꯏꯕꯅꯤ ꯊꯥꯒꯠꯈ꯭ꯔꯕꯅꯤ ꯏꯄꯥꯟ ꯇꯥꯡ 18ꯅꯤ ꯍꯥꯏꯕꯅꯤ ꯉꯁꯤ ꯇꯥꯡ 23ꯅꯦꯕꯀꯣ ꯍꯌꯦꯡꯁꯦ ꯏꯄꯥꯟꯅꯤ ꯂꯥꯛꯑꯣ ꯃꯌꯥꯝ ꯃꯌꯥꯝ ꯁꯛꯈꯪꯅꯕ ꯀꯩꯅꯣ ꯑꯗꯨꯗꯤ ꯁꯥꯏꯠ ꯂꯣꯏꯁꯤꯜꯂꯒꯦ ꯑꯩ ꯄꯥꯈꯣꯟ ꯂꯥꯛꯑꯦ ꯄꯨꯡ ꯅꯥꯕ ꯁꯪꯉꯦ